Hello, ꯑꯩꯒꯤ ꯁꯛ ꯑꯁꯤ ꯎꯕꯗ ꯅꯨꯡꯁꯤꯕꯒꯤ ꯃꯔꯝꯗ ꯋꯥꯔꯤꯒ ꯂꯩꯔꯛꯇꯧ ꯃꯥꯜꯂꯝꯒꯅꯤ. ꯍꯣꯏ, ꯅꯨꯡꯁꯤꯕꯒꯤ ꯃꯔꯝꯗ ꯋꯥꯔꯤ ꯈꯔꯗꯪ ꯃꯌꯥꯝꯗ ꯂꯤꯖꯔꯛꯀꯦ. ꯅꯧꯅ ꯑꯩꯒꯤ ꯆꯦꯅꯦꯜ ꯑꯁꯤ ꯌꯦꯡꯕꯤꯔꯤꯕ ꯃꯌꯥꯝꯅ ꯅꯨꯡꯁꯤꯕꯤꯗꯨꯅ ꯆꯦꯅꯦꯜ ꯑꯁꯤ ꯁꯕꯁꯀ꯭ꯔꯥꯏꯕ ꯇꯧꯕ ꯀꯥꯎꯕꯤꯔꯝꯒꯅꯨꯀꯣ. ꯁꯕꯁꯀ꯭ꯔꯥꯏꯕꯀꯤ ꯕꯇꯟ ꯑꯗꯨ ꯅꯈꯣꯏꯒꯤ ꯑꯣꯏꯅꯗꯤ ꯐ꯭ꯔꯤ ꯑꯣꯏꯕꯅꯤ. ꯅꯈꯣꯏꯒꯤ ꯁꯕꯁꯀ꯭ꯔꯥꯏꯕ ꯑꯃꯃꯝꯗ ꯃꯗꯨꯅ ꯑꯩꯒꯤ ꯄꯨꯟꯁꯤꯗ ꯑꯍꯣꯡꯕ ꯀꯌꯥ ꯑꯃ ꯄꯨꯕꯤꯔꯛꯀꯅꯦꯕ. ꯑꯩꯈꯣꯏꯒꯤ ꯅꯨꯡꯁꯤꯅꯕ ꯍꯥꯏꯕ ꯅꯨꯡꯁꯤꯅꯕꯁꯦ ꯃꯁꯤ ꯄꯨꯟꯅ ꯇꯨꯃꯤꯟꯅꯕ ꯈꯛꯇꯅ ꯅꯨꯡꯁꯤꯅꯕ ꯀꯧꯗꯦꯕ. ꯄꯨꯟꯅ ꯂꯩꯃꯤꯟꯅꯕ ꯍꯥꯏꯕ ꯑꯃ ꯆꯪꯉꯦꯕ. ꯄꯨꯟꯅ ꯂꯩꯃꯤꯟꯅꯕ ꯍꯥꯏꯕꯁꯤ ꯃꯇꯧ ꯀꯔꯝꯅ ꯂꯩꯃꯤꯟꯅꯒꯅꯤ ꯅꯈꯣꯏ ꯈꯟꯗꯨꯅ ꯌꯦꯡꯉꯨꯕ. ꯅꯨꯃꯤꯠꯀꯤ ꯅꯪ ꯊꯕꯛ ꯁꯨꯔꯒꯅꯤ, ꯍꯜꯂꯛꯑꯅꯤ, ꯆꯥꯔꯅꯤ, ꯄꯨꯟꯅ ꯇꯨꯃꯤꯟꯅꯕꯗꯣ ꯃꯗꯨ ꯅꯨꯡꯁꯤꯅꯕ ꯀꯧꯗꯦꯕ. ꯄꯨꯟꯅ ꯂꯩꯃꯤꯟꯅꯕ, ꯅꯨꯡꯁꯤ ꯆꯥꯟꯅ ꯂꯩꯃꯤꯟꯅꯕ, ꯃꯇꯝ ꯄꯤꯕ ꯍꯥꯏꯕ ꯑꯃ ꯆꯪꯉꯦꯕ. ꯑꯩꯈꯣꯏꯒꯤ ꯅꯨꯡꯁꯤꯅꯕ ꯃꯇꯝꯗ ꯅꯪꯅ ꯀꯅꯥꯒꯨꯝꯕ ꯑꯃꯕꯨ ꯌꯥꯝꯅ ꯄꯥꯝꯖꯔꯦ, ꯅꯪꯒꯤ ꯃꯔꯨꯞꯅꯤ, ꯅꯪ ꯃꯔꯨꯞ ꯑꯣꯏꯅ ꯂꯣꯏꯅꯔꯦ ꯃꯥꯒ ꯈꯜꯂꯁꯤꯕ. ꯑꯗꯨꯕꯨ ꯅꯪꯅ ꯃꯥꯁꯤ ꯌꯥꯝꯅ ꯄꯥꯝꯖꯔꯦꯕ. ꯑꯗꯨꯕꯨ ꯄꯥꯝꯖꯔꯒꯁꯨ ꯅꯪꯅ ꯃꯥꯁꯤꯅ ꯅꯪꯁꯤ ꯃꯔꯨꯞ ꯑꯣꯏꯅ ꯑꯗꯨꯝ ꯂꯣꯏꯅꯩꯕ. ꯅꯪꯅ ꯄꯥꯝꯖꯩ ꯆꯥꯛꯆꯩ ꯍꯥꯏꯁꯦ ꯃꯥꯁꯤꯅ ꯈꯪꯉꯤꯕ. ꯑꯗꯨꯕꯨ ꯃꯤꯑꯣꯏꯕ ꯑꯗꯨꯅ ꯅꯪꯕꯨ ꯃꯃꯜ ꯊꯝꯗꯦꯕ ꯑꯗꯨꯛ ꯌꯥꯝꯅ. ꯅꯪꯒꯤ ꯅꯨꯡꯁꯤꯕꯗꯣ ꯃꯃꯜ ꯑꯣꯏꯅ ꯂꯧꯗꯦꯕ. ꯃꯗꯨꯒꯨꯝꯕ ꯅꯨꯡꯁꯤꯕ ꯑꯗꯣ ꯃꯗꯨꯗꯩꯗꯨꯗ ꯃꯇꯝ ꯃꯥꯡꯍꯟꯒꯅꯨꯕ. ꯃꯔꯝꯗꯤ ꯃꯗꯨꯒꯨꯝꯕ ꯅꯨꯡꯁꯤꯕ ꯑꯗꯨꯒꯤꯗꯃꯛꯇ ꯅꯪ ꯊꯋꯥꯏ ꯊꯥꯔꯕꯁꯨ ꯃꯤꯑꯣꯏꯕ ꯑꯗꯨꯅ ꯅꯣꯡꯃꯈꯛ ꯅꯨꯡꯉꯥꯏꯇꯦ ꯍꯥꯏꯅ ꯁꯣꯜꯂꯝꯒꯅꯤꯕ. ꯅꯤꯅꯤ ꯁꯨꯕꯗ ꯀꯥꯎꯈꯤꯒꯅꯤꯕ. ꯑꯩꯈꯣꯏꯒꯤ ꯅꯨꯡꯁꯤꯅꯕ ꯍꯥꯏꯕ ꯅꯨꯡꯁꯤꯅꯕꯁꯦ ꯍꯧꯖꯤꯛ ꯃꯇꯝꯗ ꯌꯥꯝꯅ ꯁꯥꯊꯤꯑꯦꯕ. ꯅꯪ ꯈꯟꯅ ꯌꯦꯡꯉꯨ, ꯑꯩꯈꯣꯏ ꯃꯄꯨꯡ ꯐꯥꯔꯛꯄꯁꯦ, ꯑꯩꯈꯣꯏ ꯆꯍꯤ 15, 20 ꯁꯨꯔꯒꯗꯤ ꯑꯩꯈꯣꯏ ꯈꯖꯤꯛꯇꯪ ꯃꯦꯆꯨꯔ ꯑꯣꯏꯔꯦ, ꯃꯤ ꯃꯄꯨꯡ ꯐꯥꯔꯛꯄ ꯍꯥꯏꯕ ꯑꯃ ꯀꯧꯔꯦꯕꯀꯣ. ꯃꯁꯤ ꯐꯥꯎꯕ ꯑꯩꯈꯣꯏ ꯍꯥꯏꯕꯗꯤ ꯃꯦꯆꯨꯔ ꯑꯣꯏꯔꯛꯄꯒꯤꯗꯃꯛꯇ ꯏꯃꯥ ꯏꯄꯥꯅ ꯑꯩꯈꯣꯏꯕꯨ ꯄꯣꯛꯄꯤꯔꯕ ꯀꯌꯥꯝꯒꯤ ꯃꯇꯤꯛ ꯂꯨꯅ ꯆꯥꯅ, ꯀꯌꯥꯝ ꯅꯨꯡꯁꯤꯅ ꯑꯩꯈꯣꯏꯁꯦ ꯆꯥꯎꯅ ꯁꯥꯡꯅ ꯅꯝꯃ ꯌꯣꯛꯂꯛꯂꯤꯕꯅꯣ ꯑꯩꯈꯣꯏ ꯈꯟꯊꯗꯨꯅ ꯌꯦꯡꯉꯨꯕ. ꯑꯗꯨꯃꯛꯄꯨ ꯅꯪ ꯏꯃꯥ ꯏꯄꯥꯒꯤꯗꯃꯛꯇ ꯅꯪ ꯊꯋꯥꯏ ꯊꯥꯕ ꯉꯝꯒꯗ꯭ꯔꯕ? ꯃꯁꯤ ꯍꯪꯕꯗ ꯃꯤꯑꯣꯏ ꯈꯨꯗꯤꯡꯃꯛ ꯍꯟꯖꯤꯟ ꯍꯟꯖꯤꯟꯅ ꯈꯟꯊꯒꯅꯦꯕ. ꯑꯗꯨꯃꯛꯄꯨ ꯀꯔꯤꯒꯨꯝꯕ ꯅꯨꯡꯁꯤꯅꯕ ꯃꯇꯝꯗ ꯅꯈꯣꯏꯒꯤ ꯔꯤꯂꯦꯁꯟꯁꯤꯞꯁꯦ ꯊꯥ 6 ꯈꯪꯗꯦ, ꯊꯥ 3 ꯈꯪꯗꯦ, ꯆꯍꯤ 1 ꯈꯪꯗꯦ ꯂꯩꯔꯦ ꯈꯜꯂꯁꯤ. ꯀꯔꯤꯒꯨꯝꯕ ꯋꯥꯔꯤ ꯑꯃ ꯅꯨꯡꯉꯥꯏꯅꯗ꯭ꯔꯦ ꯈꯜꯂꯁꯤꯕ. ꯅꯪ ꯍꯥꯏꯕꯗꯣ ꯅꯪꯅ ꯑꯗꯨꯃꯥꯏꯅ ꯇꯧꯔꯗꯤ ꯑꯩ ꯁꯤꯈꯤꯒꯅꯤ, ꯑꯩ ꯑꯗꯨ ꯇꯧꯒꯅꯤ, ꯑꯗꯥ ꯇꯧꯒꯅꯤꯅ ꯁꯤꯟꯅꯕ ꯀꯌꯥ ꯑꯃꯁꯨ ꯌꯥꯎꯔꯤꯕ. ꯅꯪ ꯈꯟꯗꯨꯅ ꯌꯦꯡꯉꯨ, ꯅꯪꯒꯤ ꯏꯃꯥ ꯕꯕꯥꯅ ꯆꯍꯤ 15, 10 ꯅꯪꯕꯨ ꯆꯥꯎꯅ ꯌꯣꯛꯂꯛꯂꯤꯕꯗꯣ ꯃꯥꯒꯤꯗꯃꯛꯇꯗꯤ ꯅꯪ ꯊꯋꯥꯏ ꯊꯥꯕ ꯉꯝꯗꯦ. ꯑꯗꯨꯃꯛꯄꯨ ꯉꯔꯥꯡ ꯅꯍꯥꯟ ꯈꯛꯇ ꯈꯪꯅꯕ, ꯊꯥ 6 ꯑꯃ, ꯆꯍꯤ ꯑꯃꯗ ꯈꯪꯅꯕꯇ ꯉꯥꯏꯔꯤꯕ ꯀꯅꯥꯁꯨ ꯅꯠꯇꯕ ꯀꯅꯥꯒꯨꯝꯕ ꯂꯝꯂꯥꯟꯕꯤ ꯑꯃꯒꯤꯗꯃꯛꯇ ꯅꯪ ꯊꯋꯥꯏ ꯊꯥꯕ ꯉꯝꯗꯣꯏꯅꯤꯕ. ꯊꯋꯥꯏ ꯊꯥꯕꯁꯨ ꯌꯥꯎꯅꯔꯤꯕ. ꯃꯁꯤꯒꯤ ꯃꯇꯥꯡꯁꯤꯗ ꯑꯝꯇ ꯈꯟꯊꯗꯨꯅ ꯌꯦꯡꯉꯨꯕ. ꯑꯩꯈꯣꯏꯒꯤ ꯅꯨꯄꯥ ꯀꯌꯥ ꯑꯃꯅꯁꯨ ꯑꯩꯉꯣꯟꯗ ꯀꯃꯦꯟ ꯄꯤꯗꯨꯅ ꯍꯪꯉꯦ, ꯃꯃꯥꯅꯗꯤ ꯑꯩꯕꯨ ꯊꯥꯗꯣꯛꯄꯤꯔꯝꯂꯦ, ꯃꯤꯔꯥꯏꯕꯤꯔꯝꯂꯦ ꯍꯥꯏꯗꯨꯅ. ꯅꯨꯄꯤꯁꯤꯡꯁꯤꯅ ꯑꯅꯝꯕ ꯃꯇꯝꯗ ꯃꯤꯔꯥꯏꯕꯤꯔꯝꯕꯁꯦ ꯊꯃꯣꯏ ꯁꯦꯡꯗꯕꯒꯤꯅꯁꯨ ꯌꯥꯗꯦꯕ. ꯑꯩꯈꯣꯏꯒꯤ ꯃꯌꯥꯝ ꯑꯃ ꯂꯩꯕ, ꯃꯈꯣꯏꯁꯨ ꯃꯈꯣꯏꯒꯤ ꯄꯨꯟꯁꯤꯗ ꯅꯨꯡꯉꯥꯏꯕ ꯄꯥꯝꯃꯦꯕ. ꯍꯥꯏꯕꯗꯤ ꯅꯨꯄꯤ 100ꯗ 1, 2 ꯈꯛ ꯆꯣꯡꯊꯣꯔꯛꯀꯅꯤ. ꯊꯕꯛ ꯇꯧꯗꯕ ꯑꯩ ꯅꯉꯣꯟꯗ ꯂꯩꯔꯒ ꯂꯣꯏꯔꯦ ꯍꯥꯏꯗꯨꯅ. ꯑꯗꯨꯃꯛꯄꯨ ꯇꯨꯡꯒꯤ ꯈꯟꯕ ꯅꯨꯄꯤ ꯃꯌꯥꯝ ꯑꯃ ꯂꯩꯕ. ꯅꯪ ꯅꯨꯡꯁꯤꯅꯕ ꯃꯇꯝꯗ ꯄꯟꯊꯨꯡ ꯌꯧꯒꯦ ꯍꯥꯏꯔꯒꯗꯤꯀꯣ, ꯅꯨꯄꯥꯒꯤ ꯈ꯭ꯋꯥꯏꯗꯒꯤ ꯄ꯭ꯂꯁ ꯄꯣꯏꯟ ꯑꯁꯦ, ꯀꯔꯤꯒꯨꯝꯕ ꯅꯨꯡꯁꯤꯅꯕ ꯑꯃꯗ ꯀꯥꯏꯅꯅꯤꯡꯗ꯭ꯔꯕ, ꯅꯪ ꯄꯟꯊꯨꯡ ꯌꯧꯅꯤꯡꯂꯕꯀꯣ, ꯊꯕꯛ ꯇꯧꯕ, ꯃꯇꯤꯛ ꯆꯥꯎꯕ, ꯃꯇꯤꯛꯄꯨ ꯆꯥꯔꯕ, ꯀꯅꯥ ꯑꯃꯠꯇꯅ ꯅꯪꯕꯨ ꯃꯤꯔꯥꯏꯕꯤꯔꯝꯂꯣꯏꯕ, ꯀꯅꯥ ꯑꯃꯠꯇꯅ ꯅꯪꯕꯨ ꯍꯨꯟꯗꯣꯛꯄꯤꯔꯝꯂꯣꯏꯕ. ꯑꯩꯈꯣꯏꯒꯤ ꯆꯨꯝꯅ ꯅꯨꯡꯁꯤꯅꯔꯒ ꯅꯨꯡꯁꯤꯌꯦ, ꯑꯥꯏ ꯂꯚ ꯌꯨ ꯍꯥꯏꯅꯔꯒ, ꯄꯥꯝꯃꯤ ꯈꯣꯠꯂꯤ ꯍꯥꯏꯅꯔꯒ ꯅꯨꯡꯁꯤꯅꯔꯒꯅꯤ. ꯑꯗꯨꯒ ꯌꯨꯝꯗ ꯑꯗꯨꯝ ꯉꯥꯎꯁꯟꯅꯗꯨꯅ ꯊꯕꯛ ꯏꯪꯈꯥꯡ ꯇꯧꯒꯅꯤ ꯈꯪꯗꯕ, ꯉꯥꯎꯅ ꯐꯩꯅ ꯑꯗꯨꯝ ꯂꯩꯕ. ꯃꯇꯧ ꯑꯗꯨꯝꯅ ꯇꯧꯔꯛꯑꯒꯗꯤ ꯀꯅꯥꯅ ꯅꯨꯡꯁꯤꯕꯤꯗꯣꯏꯅꯣ? ꯅꯨꯡꯁꯤꯅꯕꯗ ꯄꯩꯁꯥ ꯆꯪꯉꯤꯕ, ꯄꯩꯁꯥ ꯇꯥꯜꯂꯨꯕ. ꯄꯩꯁꯥꯕꯨ ꯂꯩꯔꯗꯤ ꯄꯨꯝꯅꯃꯛꯁꯨ ꯂꯩꯕ ꯐꯪꯕꯅꯤ. ꯑꯩꯈꯣꯏꯒꯤ ꯄꯩꯁꯥ ꯍꯥꯏꯕ ꯄꯩꯁꯥꯁꯦ ꯃꯁꯤꯅ ꯏꯆꯤꯜ ꯏꯅꯥꯎ ꯐꯥꯎꯕ ꯈꯠꯅꯍꯜꯂꯤꯕ. ꯅꯪ ꯈꯟꯗꯨꯅ ꯌꯦꯡꯉꯨꯕ. ꯅꯪꯅ ꯊꯕꯛ ꯑꯃꯠꯇ ꯇꯧꯗ꯭ꯔꯒ ꯅꯣꯡꯃꯒꯤ ꯇꯥꯟꯁꯤꯜꯂꯛꯀꯅꯤ ꯈꯪꯗ꯭ꯔꯒ, ꯅꯈꯨꯠꯇ ꯁꯦꯟ ꯊꯣꯛꯅꯤꯡꯉꯥꯏ ꯂꯝꯕꯤ ꯂꯩꯇ꯭ꯔꯒ, ꯀꯔꯝꯕ ꯃꯃꯥ ꯃꯄꯥꯅ ꯃꯥꯒꯤ ꯃꯆꯥꯅꯨꯄꯤ ꯑꯗꯨ ꯄꯤꯅꯤꯡꯗꯣꯏꯅꯣ? ꯅꯣꯡꯃꯒꯤ ꯁꯨꯔ ꯇꯥꯜꯂꯒ ꯅꯪꯒꯤ ꯄꯨꯁꯜꯂꯛꯄ ꯄꯩꯁꯥꯗꯨꯅ ꯃꯆꯥꯅꯨꯄꯤꯗꯣ ꯄꯤꯖꯔꯒ ꯍꯤꯡꯍꯟꯕꯗꯣ ꯀꯔꯝꯕ ꯃꯃꯥ ꯃꯄꯥꯅ ꯄꯥꯝꯗꯣꯏꯅꯣꯕ? ꯊꯥꯏꯅꯒꯤ ꯃꯇꯝꯗꯗꯤ ꯃꯗꯨ ꯆꯠꯅꯔꯝꯃꯤꯕ. ꯍꯧꯖꯤꯛ ꯃꯇꯝꯗꯗꯤ ꯌꯥꯗ꯭ꯔꯦꯕ. ꯑꯉꯥꯡ ꯑꯃ ꯁꯦꯝꯕꯗ ꯄꯩꯁꯥ ꯀꯌꯥ ꯆꯪꯉꯤ ꯍꯥꯏꯕꯗꯣ ꯅꯣꯏ ꯈꯟꯗꯨꯅ ꯌꯦꯡꯉꯨꯕ. ꯃꯗꯨꯅ ꯍꯥꯟꯅ ꯃꯇꯤꯛ ꯆꯥꯎꯕ, ꯑꯩꯈꯣꯏꯒꯤ ꯃꯥꯅ ꯃꯤꯔꯥꯏꯕꯤꯔꯝꯂꯦ, ꯃꯥꯅ ꯑꯩꯕꯨ ꯆꯍꯤ 2 ꯅꯨꯡꯁꯤꯅꯔꯝꯃꯒ ꯑꯍꯦꯟꯕ ꯑꯃ ꯄꯥꯝꯗꯨꯅ ꯆꯠꯈ꯭ꯔꯦ ꯈꯣꯠꯈ꯭ꯔꯦ, ꯃꯗꯨ ꯈꯟꯗꯨꯅ ꯂꯩꯗꯣꯏ ꯁꯔꯨꯛꯄꯨꯗꯤ ꯈꯜꯂꯨꯒꯅꯨꯕ. ꯃꯇꯝ ꯈꯔꯕꯨꯗꯤ ꯋꯥꯒꯅꯤꯕ. ꯅꯪꯒꯤ ꯂꯥꯏꯕꯛꯇ ꯇꯝꯂꯝꯕ ꯑꯗꯨꯗꯤ ꯀꯅꯥ ꯑꯃꯠꯇꯅ ꯅꯉꯣꯟꯗꯒꯤ ꯂꯧꯕ ꯉꯝꯂꯣꯏꯕ. ꯃꯥꯅ ꯆꯠꯈꯤꯕ ꯑꯗꯨ ꯅꯪꯒꯤ ꯂꯥꯏꯕꯛꯇ ꯇꯝꯂꯝꯗꯕꯒꯤꯅꯤ ꯈꯟꯗꯣꯛꯂꯒ, ꯂꯥꯛꯀꯗꯕ ꯃꯇꯝꯗ ꯀꯟꯅ ꯍꯣꯠꯅꯔꯒ ꯆꯠꯂꯨꯕ. ꯀꯔꯤꯒꯨꯝꯕ ꯃꯇꯝ ꯑꯃꯗ ꯂꯝꯕꯤꯗ ꯊꯦꯡꯅꯕ ꯃꯇꯝꯗ ꯅꯪꯅ ꯃꯇꯤꯛ ꯆꯥꯔꯒꯗꯤ, ꯃꯥꯁꯤꯅꯤꯀꯣ ꯑꯩꯕꯨ ꯌꯥꯝꯅ ꯅꯨꯡꯁꯤꯖꯔꯝꯕꯅꯤ, ꯑꯩꯅ ꯃꯤꯔꯥꯏꯕꯤꯔꯝꯕꯅꯤꯀꯣ, ꯃꯗꯨ ꯍꯥꯏꯍꯜꯂꯨꯅꯨ. ꯑꯩ ꯃꯉꯣꯟꯗ ꯂꯩꯔꯝꯂꯒꯁꯨ ꯀꯌꯥꯝꯇ ꯅꯨꯡꯉꯥꯏꯅ ꯂꯩꯔꯝꯒꯅꯤ ꯍꯥꯏꯕꯗꯣ ꯍꯥꯏꯍꯜꯂꯨꯅꯨ. ꯅꯪꯁꯤ ꯌꯥꯝꯅ ꯍꯣꯡꯂꯝꯂꯦ, ꯌꯥꯝꯅ ꯒ꯭ꯌꯥꯟ ꯇꯥꯔꯦ ꯍꯥꯏꯕꯗꯣ ꯍꯥꯏꯍꯜꯂꯨꯅꯨ. ꯃꯗꯨ ꯅꯨꯄꯥ ꯀꯧꯏ꯫